ꯍꯥꯏ ꯃꯌꯥꯝ, ꯃꯌꯥꯝ ꯉꯁꯤ ꯀꯁꯥꯔ ꯀꯕꯜꯅ ꯑꯅꯧꯕ ꯕ꯭ꯂꯣꯒ ꯑꯃ ꯄꯨꯔꯒ ꯂꯥꯛꯑꯦ ꯃꯌꯥꯝꯒꯤ ꯃꯐꯝꯗ ꯀꯣ꯫ ꯍꯥꯏꯗꯤ ꯃꯌꯥꯝ ꯉꯁꯤꯒꯤ ꯕ꯭ꯂꯣꯒꯁꯤꯗꯤ ꯑꯩꯒꯤ ꯃꯨꯛꯕꯥꯡꯁꯨ ꯅꯠꯇꯦ ꯃꯌꯥꯝ, ꯑꯗꯨꯗꯒꯤꯗꯤ ꯄꯣꯠ ꯂꯩꯔꯛꯄ ꯎꯠꯄꯁꯨ ꯅꯠꯇꯦ, ꯑꯗꯨꯗꯒꯤꯗꯤ ꯗꯦꯂꯤ ꯕ꯭ꯂꯣꯒ ꯍꯥꯏꯗꯤ ꯊꯕꯛ ꯁꯨꯕ ꯀꯩꯀꯥꯁꯨ ꯅꯠꯇꯦꯕꯀꯣ ꯃꯌꯥꯝ꯫ ꯉꯁꯤꯁꯦ ꯈꯤꯇꯪ ꯏꯃꯣꯁꯅꯦꯜꯁꯨ ꯑꯣꯏꯔꯦ, ꯑꯗꯩꯗꯤ ꯈꯤꯇꯪ ꯁꯥꯎꯁꯨ ꯁꯥꯎꯅꯤꯡꯉꯦ ꯃꯌꯥꯝ ꯑꯩ ꯉꯁꯤꯁꯦꯀꯣ꯫ ꯀꯣꯛ ꯆꯤꯛꯇꯅ ꯑꯗꯨ ꯗꯥꯛ ꯂꯩꯔꯝꯒꯅꯤ, ꯐꯤ ꯀꯤꯁꯜꯂꯤꯅꯦꯕ ꯉꯁꯥꯏꯗꯒꯤꯀꯣ꯫ ꯑꯗꯣ ꯃꯌꯥꯝ, ꯚꯤꯗꯤꯑꯣꯅꯦꯅ ꯃꯕꯣꯡ ꯑꯍꯥꯟꯕꯁꯤꯗꯅꯦ ꯑꯩꯅ ꯄꯥꯏꯔꯛꯏꯁꯦ꯫ ꯑꯌꯨꯛ ꯅꯨꯡꯊꯤꯟꯒꯤ ꯂꯩꯕꯁꯦ ꯑꯩ ꯚꯤꯗꯤꯑꯣ ꯃꯃꯥꯡꯗ ꯐꯝꯃꯅꯤ ꯃꯌꯥꯝ ꯀꯣ꯫ ꯃꯃꯥꯡꯗꯒꯤ ꯑꯩ, ꯃꯃꯥꯡꯗ ꯍꯀꯨꯝ ꯍꯥꯏꯒꯗ꯭ꯔꯥ, ꯃꯃꯥꯡꯗ ꯑꯩꯅ ꯚꯤꯗꯤꯑꯣ ꯑꯃ ꯁꯦꯝꯖꯕꯅꯦꯕꯀꯣ ꯃꯌꯥꯝ꯫ ꯈꯪꯗꯦ, ꯑꯩꯒꯤ ꯈꯣꯟꯁꯦ ꯃꯌꯥꯝꯅ ꯇꯥꯕꯗ ꯈꯤꯇꯪ ꯅꯨꯡꯉꯥꯏꯇ꯭ꯔꯒꯁꯨ ꯑꯦꯗꯖꯁ ꯇꯧꯕꯤꯌꯨ꯫ ꯈꯣꯟꯁꯦ ꯏꯪꯊꯝꯊꯥꯒ ꯑꯣꯏꯕꯅꯤꯅ ꯃꯑꯣꯡ ꯍꯥꯏꯗꯤ ꯈꯔ ꯇꯥꯒꯜꯂꯦꯕꯀꯣ ꯑꯩꯒꯤ ꯈꯣꯟꯁꯦꯀꯣ꯫ ꯑꯗꯣ ꯃꯌꯥꯝ, ꯑꯩꯅ ꯍꯥꯏꯅꯤꯡꯕꯗꯤ, ꯃꯃꯥꯡꯗꯁꯨ ꯑꯩꯉꯣꯟꯗ, ꯑꯩ ꯉꯁꯤꯕꯨꯗꯤ ꯁꯤꯟꯗꯨꯔ ꯅꯝꯃꯛꯇꯦꯀꯣ꯫ ꯏꯁꯥꯅ ꯅꯝꯖꯗ꯭ꯔꯤꯅꯦ, ꯑꯩꯅ ꯃꯨꯊꯠꯆꯕ ꯅꯠꯇꯦ ꯃꯌꯥꯝ꯫ ꯃꯨꯊꯠꯄꯗꯤ ꯇꯧꯍꯣꯏꯗꯦ ꯑꯩꯈꯣꯏꯗꯀꯣ꯫ ꯑꯩꯈꯣꯏ ꯀꯁꯥꯔꯒꯤ ꯑꯣꯏꯅꯗꯤ ꯅꯝꯃꯝꯕꯗꯩ ꯃꯨꯊꯠꯄ ꯈꯣꯠꯇꯠꯄ ꯇꯧꯍꯣꯏꯗꯦꯕꯀꯣ꯫ ꯑꯗꯣ ꯑꯩ ꯍꯥꯏꯗꯤ ꯅꯣꯡ ꯐꯥꯗꯣꯛꯁꯨ ꯑꯗꯨꯝ ꯅꯝꯗꯕ ꯅꯨꯃꯤꯠꯄꯨꯗꯤ ꯌꯥꯎꯔꯤ꯫ ꯖꯁ ꯅꯨꯡꯇꯤꯒꯤ ꯅꯝꯗꯦ, ꯅꯝꯗꯕ ꯌꯥꯗꯦ ꯍꯥꯏꯕꯁꯨ ꯂꯩꯇꯦ꯫ ꯑꯗꯣ ꯑꯩꯈꯣꯏꯒꯤ ꯅꯤꯌꯣꯝꯒꯤ ꯑꯣꯏꯅ ꯅꯝꯅꯩ, ꯑꯗꯨꯒꯤ ꯋꯥꯔꯤꯅꯤꯀꯣ ꯃꯌꯥꯝ꯫ ꯑꯗꯨꯒꯤ ꯃꯔꯝꯗ, ꯁꯤꯟꯗꯨꯔꯒꯤ ꯃꯔꯝꯗꯁꯨ ꯑꯩꯉꯣꯟꯗ ꯊꯤꯅ ꯀꯃꯦꯟ ꯇꯧꯔꯛꯑꯦ꯫ ꯑꯗꯩꯗꯤ ꯐꯦꯁꯕꯨꯛꯇꯁꯨ ꯊꯤꯅ ꯃꯌꯥꯝ ꯅꯦꯄꯥꯂꯤꯔ ꯍꯪꯉꯦ꯫ ꯐꯔꯦ, ꯍꯣꯏ, ꯃꯅꯤꯄꯨꯔꯒꯤ ꯏꯆꯤꯟ ꯏꯅꯥꯎꯁꯤꯡ ꯑꯣꯏꯔꯝꯒꯅꯤ꯫ ꯀꯁꯥꯔꯒꯤ ꯏꯆꯤꯟ ꯏꯅꯥꯎꯅꯗꯤ ꯅꯦꯄꯥꯂꯤꯔ, ꯑꯗꯩꯗꯤ ꯕꯤꯍꯥꯔꯤꯔꯐꯥꯎ ꯍꯪꯉꯦꯀꯣ ꯑꯩꯉꯣꯟꯗꯀꯣ꯫ ꯑꯩꯒꯤ ꯀꯃꯦꯟꯗꯁꯨ ꯌꯥꯎꯕꯅꯤ ꯐꯣꯇꯣꯗ ꯑꯩꯅ ꯅꯨꯄꯤ ꯄꯤꯛꯆꯔ ꯅꯨꯄꯤ ꯊꯝꯃꯤ, ꯑꯗꯩꯗꯤ ꯃꯦꯁꯦꯖꯇ ꯊꯥꯔꯛꯏꯗꯨꯅ ꯅꯤꯄꯥꯅꯤ꯫ ꯑꯩꯅ ꯑꯁꯥꯎꯕꯒꯤ ꯃꯣꯏꯗ ꯍꯟꯈꯤꯕꯀꯣ, "ꯀꯔꯤꯅꯣ ꯑꯗꯨ ꯌꯥꯝ ꯆꯥꯎꯈꯠꯇ꯭ꯔꯤꯗꯣ, ꯑꯗꯨꯃꯥꯏꯅ ꯇꯧꯔꯤꯗꯣ?" ꯍꯥꯏ ꯂꯣꯏꯔꯒ ꯑꯩ ꯚꯤꯗꯤꯑꯣ ꯁꯦꯝꯃꯤ ꯃꯌꯥꯝ꯫ ꯁꯦꯝꯕꯩ ꯃꯇꯨꯡꯗ ꯑꯩꯅ ꯁꯨꯝ ꯍꯥꯏꯌꯦꯕꯀꯣ, ꯍꯥꯏꯗꯤ ꯑꯩ ꯃꯤꯇꯩꯅꯤ, ꯑꯩ ꯅꯤꯄꯥꯁꯦ ꯕꯤꯍꯥꯔꯤꯔ ꯑꯗꯨꯃꯥꯏꯅ ꯍꯪꯉꯛꯑꯦꯕꯀꯣ꯫ ꯑꯗꯣ ꯃꯌꯥꯝ, ꯁꯤꯟꯗꯨꯔ ꯀꯩꯁꯨ ꯂꯩꯇꯕ ꯁꯤꯟꯗꯨꯔꯅꯤ꯫ ꯍꯥꯏꯗꯤ ꯑꯗꯨꯒꯤꯗꯃꯛꯇ ꯃꯤꯉꯣꯟꯗ ꯌꯥꯝꯅ ꯁꯤꯊꯕꯁꯦ ꯐꯠꯇꯦ ꯍꯥꯏꯅ ꯈꯜꯂꯦ꯫ ꯑꯗꯣ ꯃꯌꯥꯝꯗꯣ ꯂꯣꯏ ꯊꯝꯃꯒ ꯍꯧꯖꯤꯛ ꯑꯃꯨꯛ ꯑꯩꯉꯣꯟꯗ ꯅꯧꯅ, ꯅꯍꯥꯟ ꯑꯩꯅ ꯚꯤꯗꯤꯑꯣ ꯑꯝꯗ ꯏꯗꯤꯠ ꯇꯧ ꯂꯣꯏꯔꯛꯄꯩꯁꯤꯒ ꯑꯩꯅ ꯀꯃꯦꯟꯁꯦ ꯆꯦꯛ ꯇꯧꯕꯗ, ꯃꯦꯁꯦꯖꯇꯁꯨ ꯑꯗꯩ ꯀꯃꯦꯟꯗꯁꯨ ꯃꯤꯗꯤ ꯃꯥꯟꯅꯗꯦ, ꯃꯃꯤꯡ ꯃꯥꯟꯅꯗꯦꯕꯀꯣ꯫ ꯂꯣꯏꯅ ꯀꯛꯊꯠꯈ꯭ꯔꯦꯕꯀꯣ ꯃꯥꯒꯤ ꯀꯃꯦꯟꯁꯦ, ꯅꯨꯡꯉꯥꯏꯇꯗꯅ꯫ ꯑꯗꯨꯒ ꯐꯦꯁꯕꯨꯛꯇꯗꯤ ꯑꯩꯅ ꯐꯖꯅ ꯍꯟꯈꯤ ꯃꯉꯣꯟꯗ, ꯃꯥꯅ ꯀꯨꯀꯤ ꯅꯨꯄꯤꯔꯥ ꯍꯥꯏꯀꯣ꯫ ꯑꯩꯅ ꯑꯩ ꯃꯆꯗꯦ, ꯀꯨꯀꯤ ꯅꯨꯄꯤ ꯅꯠꯇꯦ ꯍꯥꯏ ꯍꯜꯂꯤ꯫ ꯑꯗꯨꯗꯩ ꯑꯩꯅ ꯚꯤꯗꯤꯑꯣꯁꯦ ꯁꯦꯝꯕꯅꯤ ꯃꯌꯥꯝ꯫ ꯚꯤꯗꯤꯑꯣ ꯑꯩꯒꯤ ꯕ꯭ꯂꯣꯛꯇꯅꯦ ꯑꯩꯅ ꯍꯥꯏꯈꯤꯕꯅꯦꯕꯀꯣ, ꯑꯩ ꯀꯨꯀꯤ ꯅꯠꯇꯦ, ꯀꯩꯅꯣ ꯀꯨꯀꯤꯔꯒ ꯍꯪꯉꯦ ꯍꯥꯏꯕꯅꯦꯕꯀꯣ꯫ ꯑꯗꯣ ꯃꯌꯥꯝ ꯑꯃꯨꯛꯀ ꯑꯃꯨꯛ ꯑꯩꯉꯣꯟꯗ ꯀꯨꯀꯤ ꯅꯨꯄꯤ ꯑꯐꯥꯎꯕꯤ ꯍꯥꯏꯀꯣ꯫ ꯑꯗꯨꯗꯤ ꯃꯌꯥꯝ ꯖꯁ ꯃꯤꯇꯩ ꯑꯣꯏꯔꯝꯕ ꯌꯥꯏ, ꯑꯩ ꯃꯤꯇꯩꯅꯦꯁꯨ ꯀꯔꯤ ꯍꯥꯏꯔꯣꯏ, ꯑꯩꯈꯣꯏ ꯀꯁꯥꯔꯒꯤ ꯑꯣꯏꯔꯝꯕ ꯌꯥꯏ, ꯅ ꯃꯅꯤꯄꯨꯔꯒꯤ ꯑꯣꯏꯔꯝꯕ ꯌꯥꯏ, ꯅ ꯀꯨꯀꯤꯅ ꯅꯨꯡꯁꯤꯗꯗꯅ ꯑꯩꯉꯣꯟꯗ ꯄꯤꯔꯛꯏꯔꯥ, ꯑꯗꯨꯗꯤ ꯑꯩ ꯒꯦꯔꯦꯟꯇꯤ, ꯀꯅꯥꯗꯁꯨ ꯑꯩ ꯒꯦꯔꯦꯟꯇꯤ ꯍꯥꯏꯖꯔꯣꯏ ꯃꯌꯥꯝ꯫ ꯑꯗꯨꯒꯨꯝꯕ ꯀꯃꯦꯟꯗꯣ ꯇꯧꯕꯤꯔꯛꯀꯅꯨ꯫ ꯍꯥꯏꯗꯤ ꯅꯨꯡꯉꯥꯏꯇꯦꯕꯀꯣ꯫ ꯍꯥꯏꯗꯤ ꯑꯩꯅ ꯅꯣꯏꯗ ꯀꯔꯤ ꯇꯧꯔꯕ ꯂꯩꯔꯗꯅ ꯑꯗꯨꯃꯥꯏꯅ ꯍꯥꯏꯅꯣ? ꯀꯨꯀꯤ ꯅꯨꯄꯤ ꯑꯐꯥꯎꯕꯤ, ꯃꯤꯇꯩ ꯅꯨꯄꯤ ꯑꯐꯥꯎꯕꯤ ꯀꯥꯏꯗꯣ ꯑꯗꯨꯃꯥꯏꯅ ꯍꯥꯏꯍꯟꯅꯤꯡꯉꯤꯔꯕ ꯅꯣꯏꯀꯣ? ꯑꯗꯣ ꯑꯩ ꯁꯨꯝꯕꯩ ꯃꯔꯝꯗ ꯑꯩ ꯁꯦꯝꯗꯦꯀꯣ꯫ ꯅꯨꯡꯉꯥꯏꯇꯕꯗꯤ ꯑꯩꯈꯣꯏꯗꯁꯨ ꯃꯌꯥꯝ ꯑꯃ ꯅꯨꯡꯉꯥꯏꯇ꯭ꯔꯤꯅꯦꯕꯀꯣ꯫ ꯑꯩꯅ ꯑꯃꯨꯛ ꯁꯦꯝ, ꯃꯌꯥꯝ ꯃꯥꯅ ꯑꯃꯨꯛ ꯁꯦꯝ, ꯚꯤꯗꯤꯑꯣꯁꯦ ꯃꯌꯥꯝ ꯁꯦꯝꯃꯒ ꯍꯦꯛꯇ ꯏꯪꯊꯒꯗꯕ ꯅꯠꯇꯦꯕꯀꯣ꯫ ꯑꯗꯣ ꯑꯩꯅ ꯉꯁꯤ ꯍꯥꯏꯔꯒꯦ, ꯀꯨꯀꯤ ꯅꯨꯄꯤ ꯑꯐꯥꯎꯕꯤ, ꯀꯨꯀꯤ ꯅꯨꯄꯤꯁꯤꯡꯁꯦ ꯂꯣꯏ ꯁꯤꯈ꯭ꯔꯁꯅꯨ, ꯅꯤꯄꯥꯁꯤꯡꯁꯦ ꯂꯣꯏ ꯁꯤꯈ꯭ꯔꯁꯅꯨ꯫ ꯍꯥꯏꯗꯤ ꯉꯁꯤ ꯂꯥꯟꯗꯨꯒ ꯌꯥꯎꯗꯕ ꯀꯨꯀꯤ ꯑꯃ ꯏꯆꯤꯟ ꯏꯅꯥꯎ, ꯍꯥꯏꯗꯤꯀꯣ, ꯇꯧꯍꯟꯅꯤꯡꯗꯕꯁꯨ ꯃꯌꯥꯝ ꯂꯩꯔꯝꯒꯅꯤ, ꯍꯥꯏꯖꯕ ꯉꯝꯗꯕꯀꯣ꯫ ꯑꯗꯣ ꯃꯣꯏꯅ ꯀꯨꯀꯤ ꯅꯨꯄꯤ ꯍꯥꯏꯔꯗꯤ ꯂꯣꯏ ꯄꯥꯜꯂꯦꯀꯣ, ꯃꯤꯇꯩ ꯅꯨꯄꯤ ꯍꯥꯏꯅ ꯃꯌꯥꯝ ꯐꯦꯁꯕꯨꯛꯇꯁꯨ ꯊꯦꯡꯅꯩꯀꯣ꯫ ꯑꯗꯣ ꯑꯩꯈꯣꯏꯁꯨ ꯅꯨꯡꯉꯥꯏꯇꯦ, ꯃꯤꯇꯩ ꯅꯨꯄꯤ ꯍꯥꯏꯗꯤ ꯂꯣꯏꯅꯅꯤ꯫ ꯑꯗꯣ ꯃꯅꯤꯄꯨꯔꯗ ꯊꯣꯛꯂꯤꯕ ꯏꯔꯥꯡꯁꯦ, ꯍꯥꯏꯗꯤ ꯌꯥꯔꯤꯉꯩꯗꯤ ꯑꯊꯨꯕ ꯃꯇꯝꯗ ꯐꯍꯟꯅꯤꯡꯉꯤ꯫ ꯑꯩꯒꯤ ꯑꯣꯏꯅꯗꯤ ꯑꯋꯥꯏ ꯑꯈꯨꯝ ꯇꯧꯅꯔꯒ ꯂꯩꯔꯒ ꯀꯩꯁꯨꯝ ꯀꯥꯟꯅꯕ ꯅꯠꯇꯦ ꯃꯌꯥꯝ꯫ ꯑꯗꯨꯅ ꯑꯩꯉꯣꯟꯗ ꯑꯗꯨꯃꯥꯏꯅ ꯀꯃꯦꯟ ꯄꯤꯕꯤꯔꯛꯀꯅꯨ, ꯃꯦꯁꯦꯖ ꯊꯥꯕꯤꯔꯛꯀꯅꯨ꯫ ꯑꯗꯣ ꯃꯥꯅ ꯃꯦꯁꯦꯖ ꯊꯥꯔꯛꯄꯗꯨꯗꯤ ꯑꯩꯅ ꯃꯇꯤꯛ ꯆꯥꯅꯕꯨꯗꯤ ꯈꯨꯝꯈ꯭ꯔꯦ꯫ ꯃꯤꯇꯩ ꯑꯣꯏꯔꯝꯕ ꯌꯥꯏ, ꯀꯨꯀꯤ ꯑꯣꯏꯔꯝꯕ ꯌꯥꯏ, ꯑꯩꯗꯣ ꯒꯦꯔꯦꯟꯇꯤ ꯂꯩꯇꯦ꯫ ꯑꯩꯅ ꯈꯨꯝꯈ꯭ꯔꯦ꯫ ꯍꯥꯏꯗꯤ ꯈꯨꯝꯍꯩꯕ ꯋꯥꯔ ꯈꯨꯝꯍꯩꯗꯕ ꯋꯥꯔꯗꯤ ꯈꯪꯗꯦ ꯃꯌꯥꯝ, ꯅꯣꯏꯒꯤ ꯅꯃꯥꯗ ꯑꯣꯏꯅ ꯍꯥꯏꯔꯨꯔꯣ ꯑꯗꯨ ꯋꯥꯍꯩꯗꯣ ꯍꯥꯏꯅ ꯑꯐꯥꯎꯕꯤ ꯀꯩꯀꯥ ꯍꯥꯏꯔꯛꯄꯗꯨꯗꯤ ꯑꯩꯅ ꯅꯣꯏꯗ ꯀꯩꯁꯨꯝ ꯇꯧꯈꯤꯕ ꯂꯩꯇꯦ ꯃꯌꯥꯝ꯫ ꯑꯐꯥꯎꯕꯤ ꯍꯥꯏꯕꯒꯤ ꯀꯨꯀꯤꯁꯨ ꯃꯤꯊꯣꯟ ꯈꯪꯕꯅꯤꯅ, ꯑꯗꯣ ꯀꯨꯀꯤ ꯑꯣꯏꯔꯝꯕ ꯇꯥꯔꯒꯁꯨ, ꯃꯤꯇꯩ ꯑꯣꯏꯔꯝꯕ ꯇꯥꯔꯁꯨ ꯑꯗꯨꯒꯨꯝꯕ ꯀꯃꯦꯟꯗꯣ ꯇꯧꯕꯤꯒꯅꯨ, ꯅꯨꯡꯉꯥꯏꯇꯦ꯫ ꯑꯗꯒꯤꯗꯤꯀꯣ, ꯑꯩꯈꯣꯏ ꯍꯥꯟꯅꯀꯣ ꯃꯌꯥꯝ, ꯑꯩꯈꯣꯏ ꯄꯥꯗꯣ ꯑꯥꯔꯃꯤꯅꯦꯕꯀꯣ, ꯍꯧꯖꯤꯛꯄꯨꯗꯤ ꯔꯤꯇꯥꯌꯔ ꯑꯣꯏꯔꯦ꯫ ꯑꯗꯣ ꯃꯥꯅ ꯍꯥꯟꯅ ꯀꯜꯀꯇꯥ ꯂꯩꯕꯗ ꯑꯩꯈꯣꯏ ꯀꯣꯏ ꯆꯠꯂꯦꯕꯀꯣ꯫ ꯑꯗꯣ ꯀꯣꯏ ꯆꯠꯄꯗ ꯃꯅꯤꯄꯨꯔꯒꯤ ꯏꯆꯤꯟ ꯏꯅꯥꯎ, ꯑꯗꯩꯗꯤ ꯃꯅꯤꯄꯨꯔꯒꯤ ꯀꯨꯀꯤꯁꯤꯡ, ꯅꯥꯒꯥꯁꯤꯡ, ꯑꯩꯈꯣꯏ ꯃꯌꯥꯝ ꯂꯩꯃꯤꯟꯅꯩꯌꯦꯕꯀꯣ, ꯍꯥꯏꯗꯤ ꯀ꯭ꯋꯥꯇꯔ ꯃꯥꯏ ꯃꯥꯏꯒꯤ꯫ ꯑꯗꯣ ꯂꯩꯃꯤꯟꯅꯕ ꯃꯇꯝꯗꯣ ꯃꯌꯥꯝ ꯑꯩꯈꯣꯏꯒꯁꯨ ꯌꯥꯝ ꯆꯥꯟꯅꯩꯀꯣ, ꯑꯪꯀꯜꯁꯤꯡꯗꯣ꯫ ꯑꯗꯩꯗꯤ ꯃꯅꯤꯄꯨꯔ ꯃꯤꯇꯩꯒꯗꯤ ꯄꯨꯔꯥ ꯃꯣꯏ ꯆꯥꯛ ꯆꯥꯃꯤꯟꯅꯗꯅ, ꯍꯥꯏꯗꯤ ꯃꯆꯤꯟ ꯃꯅꯥꯎ ꯑꯗꯨꯃꯥꯏꯅ ꯇꯧꯅꯔꯤꯅꯦꯕꯀꯣ꯫ ꯑꯗꯣ ꯇꯧꯅꯕꯗꯣ ꯃꯌꯥꯝ ꯉꯁꯤꯗꯤ ꯌꯥꯅꯗꯕꯅꯤ ꯍꯥꯏꯅ, ꯅꯨꯡꯁꯤꯅꯗꯕꯅꯤ ꯍꯥꯏꯅ ꯅꯨꯡꯁꯤꯅꯗꯗꯅ ꯀꯨꯀꯤꯁꯦ ꯇꯧꯔꯤ, ꯃꯤꯇꯩꯁꯦ ꯇꯧꯔꯤ ꯍꯥꯏꯅ ꯇꯧꯅꯩꯀꯣ꯫ ꯍꯌꯦꯡ ꯏꯪꯊꯅꯈ꯭ꯔꯒꯗꯤ ꯂꯣꯏꯅ ꯅꯨꯡꯁꯤꯅꯅꯦꯕꯀꯣ꯫ ꯑꯗꯣ ꯌꯥꯔꯤꯉꯩꯗꯤ ꯑꯩꯅ ꯍꯥꯏꯖꯅꯤꯡꯕꯗꯤ, ꯃꯌꯥꯝꯗ ꯔꯤꯀ꯭ꯋꯦꯁ ꯇꯧꯅꯤꯡꯕꯗꯤ, ꯑꯃꯅ ꯑꯃ ꯁꯤꯗꯅꯔꯒ ꯀꯥꯟꯅꯗꯦ꯫ ꯃꯤ 13 ꯄꯨꯟꯅ ꯁꯤꯕ, ꯃꯤ ꯃꯉꯥ ꯄꯨꯟꯅ ꯁꯤꯕ, ꯃꯤ ꯑꯅꯤ ꯔꯦꯞ ꯇꯧꯕ, ꯁꯥꯊꯤꯅ ꯅꯨꯡꯉꯥꯏꯇꯦ꯫ ꯃꯤꯠꯇꯒꯤ ꯄꯤ ꯇꯥꯈꯤꯕ ꯈꯪꯍꯧꯗꯦꯕ ꯑꯗꯨꯒꯨꯝꯕ ꯀꯌꯥꯗꯣꯀꯣ꯫ ꯑꯗꯣ ꯁꯤꯈꯤꯕ ꯃꯣꯏꯗꯤ ꯑꯃꯨꯛ ꯍꯟꯅ ꯊꯣꯛꯂꯛꯑꯔꯣꯏ꯫ ꯉꯁꯤ ꯅꯨꯡꯉꯥꯏꯅꯗꯕꯁꯤꯗꯤ ꯆꯍꯤ 5ꯒꯤ ꯃꯇꯨꯡꯗ ꯈꯪꯗꯦ, ꯊꯥ 2 ꯈꯪꯗꯦ, ꯊꯥ 3 ꯃꯇꯨꯡ ꯈꯪꯗꯦ, ꯃꯤꯂꯥꯏꯅꯈꯤꯅꯦꯕꯀꯣ꯫ ꯑꯗꯨꯒ ꯃꯌꯥꯝꯁꯨ ꯒ꯭ꯌꯥꯟ ꯇꯥꯃꯤꯟꯅꯁꯤ꯫ ꯁꯤꯈꯤꯕ ꯃꯤꯗꯤ ꯑꯃꯨꯛ ꯍꯟꯅ ꯊꯣꯛꯂꯛꯑꯔꯣꯏ꯫ ꯀꯨꯀꯤꯒꯤ ꯏꯆꯤꯜ ꯏꯅꯥꯎꯁꯨ ꯑꯗꯨꯝ ꯁꯤꯔꯝꯒꯅꯤ, ꯃꯤꯇꯩꯒꯤꯁꯨ ꯁꯤ꯫ ꯑꯗꯣ ꯁꯤꯈꯤꯕꯁꯤꯡꯗꯨꯗꯤ ꯑꯃꯨꯛ ꯍꯟꯅ ꯃꯥꯒꯤ ꯃꯇꯨ ꯃꯆꯥ, ꯃꯥꯒꯤ ꯂꯩꯍꯧꯔꯤꯕ ꯃꯃꯥ ꯃꯄꯥ, ꯑꯗꯨꯒꯨꯝꯕ ꯃꯌꯥꯝꯗꯨꯒꯗꯤ ꯑꯩꯈꯣꯏꯅ, ꯅꯣꯏꯅ ꯉꯁꯤ ꯁꯥꯎꯅꯔꯤꯕ ꯑꯩꯈꯣꯏ ꯅꯣꯏꯅ ꯃꯣꯏꯒꯤ ꯑꯋꯥꯕꯗꯣ ꯑꯃꯨꯛ ꯍꯟꯅ ꯀꯣꯛꯄ ꯉꯝꯃꯔꯣꯏꯗꯕꯅꯤ꯫ ꯃꯄꯨꯟꯁꯤ ꯆꯨꯞꯄ ꯀꯥꯎꯕ ꯉꯝꯃꯔꯣꯏꯗꯕ ꯑꯋꯥꯕ ꯑꯃ ꯇꯝꯍꯧꯔꯦꯀꯣ꯫ ꯉꯁꯤ ꯈꯠꯅꯕꯁꯤꯗꯤ ꯏꯇꯩ ꯏꯅꯥꯎꯁꯨ ꯈꯠꯅꯩ, ꯏꯇꯩ ꯏꯅꯥꯎꯁꯨ ꯈꯠꯅꯩ, ꯏꯃꯥ ꯏꯄꯥꯁꯨ ꯈꯠꯅꯩ, ꯏꯆꯤꯟ ꯏꯅꯥꯎꯁꯨ ꯈꯠꯅꯩꯀꯣ꯫ ꯍꯥꯏꯗꯤ ꯈꯠꯅꯕꯁꯦ ꯃꯌꯥꯝ ꯈꯠꯅꯩꯌꯦꯕꯀꯣ꯫ ꯑꯩꯅ ꯈꯠꯅꯔꯤꯉꯩ ꯑꯩꯅ ꯆꯨꯝꯃꯤ, ꯅꯪꯅ ꯈꯜꯂꯤ ꯅꯪꯅ ꯆꯨꯝꯃꯤ, ꯑꯗꯨꯃꯥꯏꯅ ꯂꯣꯏ ꯂꯩꯅꯔꯤ ꯉꯥꯛꯇꯅꯦꯕꯀꯣ ꯈꯠꯅꯕ ꯍꯥꯏꯁꯦ꯫ ꯑꯗꯣ ꯃꯌꯥꯝ, ꯁꯤꯕ ꯍꯥꯏꯁꯤꯗꯤ ꯑꯃꯨꯛ ꯍꯟꯅ ꯊꯣꯛꯂꯛꯑꯔꯣꯏꯀꯣ꯫ ꯃꯤꯑꯣꯏꯕ ꯑꯣꯏꯅ ꯄꯣꯛꯑꯕꯅꯤꯅ ꯅꯣꯡꯃꯗꯤ ꯁꯤꯅꯤ ꯈꯪꯉꯤ꯫ ꯑꯗꯨ ꯑꯣꯏꯔꯒꯁꯨ ꯃꯇꯥꯡ ꯃꯇꯝ ꯆꯥꯗꯅ ꯁꯤꯈꯤꯕꯗꯣ ꯌꯥꯝ ꯅꯨꯡꯉꯥꯏꯇꯦ꯫ ꯑꯗꯨꯅ ꯃꯌꯥꯝ ꯌꯥꯔꯤꯉꯩꯗꯤ ꯋꯥꯈꯜ ꯇꯥꯃꯤꯟꯅꯁꯤ꯫ ꯑꯁꯥꯎꯕꯒꯤ ꯃꯩꯅ ꯁꯣꯟꯒꯤꯁꯨ ꯁꯨꯃꯥꯏꯅꯒ ꯃꯕꯨꯛꯀ ꯀꯛꯊꯠꯄ ꯑꯗꯨꯒꯨꯝꯕ ꯚꯤꯗꯤꯑꯣꯗꯣ ꯎꯔꯒꯀꯣ ꯃꯌꯥꯝ ꯌꯦꯡꯕꯒꯤ ꯄꯥꯡꯒꯜ ꯂꯩꯇꯦ꯫ ꯇꯁꯦꯡꯅ ꯑꯩꯗꯤ ꯌꯦꯡꯕ ꯉꯝꯗꯦ ꯃꯌꯥꯝ꯫ ꯑꯗꯣ ꯃꯥꯒꯤ ꯅꯨꯄꯤ ꯑꯉꯥꯡꯅ ꯐꯦꯁꯕꯨꯛꯇ ꯀꯩꯗ ꯊꯦꯡꯅꯔꯝꯒꯅꯤ꯫ ꯑꯗꯨ ꯃꯌꯥꯝꯗꯣ ꯃꯁꯛꯄꯨꯗꯤ ꯈꯪꯗ꯭ꯔꯦꯀꯣ, ꯑꯗꯨꯑꯣꯏꯁꯨ ꯃꯥꯒꯤꯁꯦ ꯃꯤ ꯁꯤꯗꯤ ꯈꯪꯉꯦ, ꯀꯅꯥ ꯑꯣꯏꯗꯣꯏꯅꯣꯗꯤ ꯈꯪꯗꯦ꯫ ꯃꯉꯣꯟꯗ ꯆꯤꯡꯁꯤꯜꯂꯒ ꯑꯝꯇ ꯌꯦꯡꯕꯤꯌꯨ꯫ ꯀꯨꯀꯤ ꯏꯆꯤꯟ ꯏꯅꯥꯎꯁꯤꯡ, ꯃꯤꯇꯩ ꯏꯆꯤꯟ ꯏꯅꯥꯎꯁꯤꯡ, ꯄꯨꯝꯅꯃꯛ ꯏꯆꯤꯟ ꯏꯅꯥꯎ ꯉꯥꯛꯇꯅꯤ꯫ ꯍꯥꯟꯅ ꯁꯥꯊꯤꯅ ꯌꯥꯅꯔꯒ ꯂꯩ, ꯑꯩꯈꯣꯏꯁꯨ ꯈꯪꯉꯤ, ꯂꯩꯃꯤꯟꯅꯔꯛꯏ ꯃꯌꯥꯝ ꯑꯃ꯫ ꯑꯗꯣ ꯅꯣꯡꯃ ꯄꯣꯛꯑꯗꯤ ꯅꯣꯡꯃ ꯁꯤꯗꯣꯏꯅꯤ꯫ ꯁꯤꯈꯤꯕ ꯏꯄꯥ ꯂꯦꯡꯒꯥ ꯌꯥꯎꯔꯝꯒꯅꯤ, ꯏꯌꯥꯝꯕ, ꯏꯅꯥꯎꯒꯤ ꯂꯦꯡꯒꯥꯁꯨ ꯌꯥꯎꯔꯝꯒꯅꯤ, ꯂꯣꯏꯅꯀꯣ꯫ ꯃꯣꯏ ꯃꯌꯥꯝꯁꯨ ꯑꯃꯨꯛ ꯍꯟꯅ ꯃꯣꯏꯗꯤ ꯊꯣꯛꯂꯛꯑꯔꯣꯏ꯫ ꯂꯥꯏꯔꯩꯄꯥꯛꯇ ꯃꯣꯏꯗꯤ ꯏꯪꯅ ꯆꯤꯛꯅ ꯂꯩꯕ ꯑꯣꯏꯁꯅꯨ꯫ ꯑꯗꯣ ꯑꯃꯨꯛ ꯍꯟꯅ ꯃꯈꯥ ꯇꯥꯅ ꯇꯨꯡꯗ ꯍꯥꯏꯗꯤ ꯁꯤꯕ ꯆꯪꯕ ꯌꯥꯎꯗꯅꯕꯒꯤꯗꯃꯛꯇ ꯃꯌꯥꯝꯅ ꯑꯩꯒꯤ ꯃꯥꯏꯀꯩꯗꯩꯁꯨ ꯍꯥꯏꯖꯔꯤ ꯃꯌꯥꯝ, ꯌꯥꯔꯤꯉꯩꯗꯤ ꯏꯪꯁꯤꯟꯅꯁꯤ꯫ ꯑꯗꯨꯒꯨꯝꯕ ꯀꯃꯦꯟ ꯃꯤꯉꯣꯟꯗ ꯄꯤꯕꯤꯒꯅꯨ ꯃꯌꯥꯝ꯫ ꯑꯩ ꯆꯝꯅ ꯂꯩꯖꯕ ꯀꯩꯅꯣꯝꯅꯤꯀꯣ꯫ ꯅꯨꯡꯉꯥꯏꯇꯦ ꯈꯪꯉꯤ ꯃꯅꯤꯄꯨꯔꯒꯤ ꯊꯧꯗꯣꯛꯁꯦ꯫ ꯌꯥꯔꯤꯉꯩꯗꯤ ꯉꯁꯤ ꯌꯥꯗ ꯉꯁꯤ ꯐꯍꯟꯅꯤꯡꯉꯤ꯫ ꯑꯗꯣ ꯃꯌꯥꯝ ꯀꯩꯁꯨ ꯑꯩꯈꯣꯏꯁꯨ ꯅꯨꯡꯉꯥꯏꯄꯣꯟꯇꯦꯕꯅꯦ꯫ ꯃꯌꯥꯝ ꯃꯅꯤꯄꯨꯔꯗ ꯂꯩꯖꯔꯁꯨ ꯃꯤꯇꯩ ꯏꯆꯤꯟ ꯏꯅꯥꯎꯗ ꯍꯥꯏꯗꯤ ꯑꯗꯨꯃꯥꯏꯅ ꯊꯣꯛꯄꯗꯣ ꯀꯩꯁꯨ ꯅꯨꯡꯉꯥꯏꯄꯣꯟꯇꯦꯕ ꯑꯩꯈꯣꯏꯁꯨꯀꯣ꯫ ꯑꯗꯨꯅ ꯁꯥꯊꯤꯅ ꯅꯨꯡꯉꯥꯏꯇꯦ꯫ ꯑꯗꯣ ꯀꯨꯀꯤꯗꯁꯨ ꯃꯤꯇꯩꯗꯁꯨ ꯑꯩꯅ ꯍꯥꯏꯖꯅꯤꯡꯕꯗꯤ, ꯑꯁꯥꯎꯕꯁꯦ ꯈꯤꯇꯪ ꯏꯪꯊꯔꯒ, ꯍꯥꯟꯅꯒꯨꯝꯅ ꯅꯨꯡꯁꯤꯅꯅ ꯏꯆꯤꯟ ꯏꯅꯥꯎ ꯑꯗꯨꯃꯥꯏꯅ ꯂꯩꯃꯤꯟꯅꯕ ꯑꯩꯈꯣꯏꯗꯁꯨ ꯀꯌꯥꯝ ꯅꯨꯡꯉꯥꯏꯅꯤ꯫ ꯑꯗꯨꯃꯥꯏꯅ ꯇꯧꯕ ꯇꯥꯔꯒꯗꯤꯀꯣ ꯁꯥꯊꯤꯅ ꯅꯨꯡꯉꯥꯏꯅꯤ꯫ ꯏꯪꯅ ꯆꯤꯛꯅ ꯄꯥꯟꯕ ꯂꯥꯏꯔꯩꯄꯥꯛ, ꯃꯅꯤꯄꯨꯔ ꯍꯥꯏꯁꯦ ꯂꯥꯏꯔꯩꯄꯥꯛꯅꯤ ꯍꯥꯏꯅꯩ꯫ ꯑꯩꯈꯣꯏ ꯀꯁꯥꯔꯣꯝꯗꯗꯤ ꯃꯅꯤꯄꯨꯔ ꯏꯃꯥꯅ ꯌꯥꯏꯐꯔꯦ꯫ ꯁꯥꯊꯤꯅ ꯅꯨꯡꯁꯤꯕ ꯑꯩꯈꯣꯏ ꯃꯤꯇꯩꯒꯤꯗꯤ ꯄꯣꯛꯅꯐꯝꯅꯤ꯫ ꯁꯥꯊꯤꯅ ꯅꯨꯡꯁꯤ, ꯍꯥꯏꯅꯤꯡꯉꯥꯏ ꯂꯩꯇꯦ꯫ ꯑꯗꯣ ꯅꯨꯡꯉꯥꯏꯇꯕꯁꯨ ꯁꯥꯊꯤꯅ ꯅꯨꯡꯉꯥꯏꯇꯦ ꯍꯟꯗꯛꯀꯤ ꯊꯧꯗꯣꯛꯁꯦ꯫ ꯃꯇꯨꯡꯗꯁꯨ ꯑꯃꯨꯛ ꯍꯟꯅ ꯊꯣꯛꯇꯕ, ꯌꯥꯔꯤꯉꯩꯗꯤ ꯌꯥꯡꯅ ꯐꯕ꯫ ꯑꯗꯣ ꯃꯌꯥꯝ ꯐꯦꯁꯕꯨꯛꯇ ꯚꯤꯗꯤꯑꯣ ꯎꯏꯀꯣ, ꯀꯨꯀꯤꯅꯁꯨ ꯁꯦꯝꯃꯩ, ꯃꯩꯇꯩ ꯏꯆꯤꯟ ꯏꯅꯥꯎꯅꯁꯨ ꯁꯦꯝꯃꯩ꯫ ꯑꯗꯣ ꯑꯗꯨꯃꯥꯏꯅ ꯁꯦꯝꯕꯗꯣ ꯈꯤꯇꯪ ꯂꯦꯞꯄꯤꯁꯤ꯫ ꯊꯤ ꯊꯤꯅ ꯉꯥꯡꯅ ꯇꯥꯔꯒꯗꯤ ꯉꯁꯤ ꯑꯩꯅ ꯍꯥꯏꯔꯒꯦ, ꯀꯨꯀꯤ ꯑꯐꯥꯎꯕꯤ, ꯀꯨꯀꯤ ꯅꯣꯏ ꯁꯤꯈ꯭ꯔꯣ, ꯀꯨꯀꯤ ꯅꯣꯏ ꯁꯤ ꯇꯧꯈ꯭ꯔꯣ꯫ ꯑꯩꯗꯤ ꯁꯤꯒ ꯐꯝ ꯐꯝꯅ ꯍꯥꯏꯔꯦꯀꯣ ꯃꯌꯥꯝ, ꯂꯥꯟꯗꯨꯒꯗꯤ ꯑꯩꯅ ꯊꯣꯛꯎꯕ ꯉꯝꯗꯦꯀꯣ꯫ ꯑꯗꯣ ꯃꯅꯤꯄꯨꯔꯒꯤ ꯏꯆꯤꯟ ꯏꯅꯥꯎꯁꯤꯡꯗ ꯑꯋꯥꯕ ꯇꯥꯒꯅꯦꯕꯀꯣ꯫ ꯑꯗꯨꯅ ꯑꯩ ꯑꯗꯨꯒꯨꯝꯕ ꯚꯤꯗꯤꯑꯣꯗꯣ ꯁꯦꯝꯁꯨ ꯁꯦꯝꯗꯦ ꯃꯌꯥꯝ꯫ ꯅꯨꯡꯁꯤꯕꯗꯤ ꯑꯩꯅ ꯃꯅꯤꯄꯨꯔ ꯏꯆꯤꯟ ꯏꯅꯥꯎꯁꯤꯡ ꯀꯌꯥꯝ ꯅꯨꯡꯁꯤ ꯑꯩꯅ ꯈꯪꯉꯤ꯫ ꯄ꯭ꯔꯨꯐ ꯇꯧꯕꯩ ꯃꯊꯧ ꯇꯥꯗꯕ꯭ꯔꯥ ꯍꯥꯏꯅ ꯈꯜꯂꯤꯀꯣ꯫ ꯑꯗꯣ ꯑꯩꯅ ꯑꯗꯨꯒꯨꯝꯕ ꯚꯤꯗꯤꯑꯣꯗꯨꯒ ꯀꯨꯀꯤꯗꯨꯒ ꯊꯤꯅ ꯉꯥꯡꯉꯨꯔꯒ, ꯀꯨꯀꯤꯁꯨ ꯏꯆꯤꯟ ꯏꯅꯥꯎ ꯉꯥꯛꯇꯅꯤ, ꯀꯨꯀꯤꯁꯨ ꯂꯣꯏ ꯅꯨꯡꯁꯤ, ꯃꯤꯇꯩꯁꯨ ꯂꯣꯏ ꯅꯨꯡꯁꯤ꯫ ꯑꯗꯣ ꯐꯖꯅ ꯅꯨꯡꯁꯤ ꯆꯥꯟꯅꯅ ꯂꯩꯃꯤꯟꯅꯕꯁꯦ ꯍꯥꯏꯅꯤꯡꯉꯤ ꯑꯩꯒꯤ ꯃꯥꯏꯀꯩꯗꯩꯗꯤ꯫ ꯀꯨꯀꯤꯗ ꯊꯤꯅ ꯉꯥꯡꯉꯒ ꯃꯤꯇꯩꯗꯣ ꯁꯨꯃꯥꯏꯅ ꯊꯝꯃꯒ, ꯑꯗꯩꯗꯤ ꯀꯨꯀꯤꯁꯤꯡꯅ ꯆꯤꯛꯅꯔꯒ ꯃꯤꯇꯩ ꯅꯨꯄꯤꯅ ꯁꯨꯃꯥꯏꯅ ꯉꯥꯡꯉꯦ ꯍꯥꯏꯔꯒ ꯑꯩꯈꯣꯏꯒꯤ ꯃꯤꯇꯩꯗ ꯑꯋꯥꯕ ꯇꯥꯍꯟꯕꯗꯣ, ꯑꯗꯨꯗꯤ ꯄꯥꯝꯗꯦꯀꯣ ꯑꯩꯀꯣ꯫ ꯑꯗꯣ ꯌꯥꯔꯤꯉꯩꯗꯤ ꯑꯩꯅ ꯉꯥꯡꯉꯒꯁꯨ ꯂꯥꯟꯁꯦ ꯇꯣꯛꯀꯗꯕꯗꯤ ꯅꯠꯇꯦꯕꯀꯣ꯫ ꯑꯗꯨꯅ ꯅꯨꯡꯉꯥꯏꯇꯕꯗꯤ ꯑꯩꯈꯣꯏ ꯈꯪꯉꯦꯕꯀꯣ, ꯏꯁꯥꯗ ꯀꯌꯥꯃꯨꯛ ꯌꯥꯝꯅ ꯅꯨꯡꯉꯥꯏꯇꯕ ꯄꯣꯛꯀꯦꯅ꯫ ꯑꯗꯣ ꯑꯗꯨꯅ ꯌꯥꯔꯤꯉꯩꯗꯤ ꯄꯥꯕꯨꯡ ꯕꯤꯔꯦꯟꯗꯁꯨ ꯔꯤꯀ꯭ꯋꯦꯁ ꯇꯧꯖꯒꯦ꯫ ꯆꯝꯂꯕ ꯃꯤꯆꯝ ꯑꯃꯅꯤ ꯑꯩꯗꯤ꯫ ꯄꯥꯕꯨꯡ ꯕꯤꯔꯦꯟꯅ ꯃꯅꯤꯄꯨꯔ ꯏꯃꯥ ꯂꯩꯕꯥꯛꯄꯨ ꯄꯨꯔꯤꯕꯅꯤ CM ꯑꯣꯏꯅ꯫ ꯑꯗꯣ ꯄꯥꯕꯨꯡ ꯕꯤꯔꯦꯟꯗꯤ, ꯄꯥꯕꯨꯡ ꯕꯤꯔꯦꯟꯒꯤ ꯈꯨꯠꯇ ꯂꯣꯏ ꯂꯩꯕ꯭ꯔꯥ ꯍꯥꯏꯅ ꯈꯜꯂꯤ ꯑꯩꯒꯤ ꯋꯥꯈꯜꯗꯀꯣ꯫ ꯑꯗꯣ ꯖꯨꯍꯣꯕꯨ ꯖꯨꯍꯣ ꯑꯣꯏꯔꯁꯨ, ꯑꯐ ꯐꯠꯇꯗꯣ ꯄꯥꯕꯨꯡ ꯕꯤꯔꯦꯟꯅ ꯁꯤꯟꯕꯤꯔꯒ, ꯑꯩꯈꯣꯏꯒꯤ ꯊꯣꯛꯏꯕ ꯊꯧꯗꯣꯛꯁꯤꯕꯨ ꯌꯥꯔꯤꯉꯩꯗꯤ ꯏꯪꯍꯟꯕꯤꯕ ꯑꯩꯒꯤ ꯃꯥꯏꯀꯩꯗꯒꯤ ꯁꯨꯃꯥꯏꯅ ꯄꯥꯕꯨꯡ ꯕꯤꯔꯦꯟꯗ ꯍꯥꯏꯖꯅꯤꯡꯉꯤ꯫ ꯌꯥꯔꯤꯉꯩꯗꯤ ꯏꯪꯅ ꯆꯤꯛꯅ ꯂꯩꯕ ꯑꯣꯏꯕ ꯑꯣꯏꯔꯁꯅꯨ꯫ ꯃꯅꯤꯄꯨꯔ ꯏꯃꯥꯅ ꯌꯥꯏꯐꯔꯦ꯫ ꯑꯗꯣ ꯃꯇꯨꯡ ꯇꯥꯕꯗꯁꯨ ꯌꯨꯝ ꯌꯥꯏꯐꯅꯤ꯫ ꯄꯣꯛꯄꯗꯒꯤ ꯀꯨꯀꯤꯁꯨ ꯏꯆꯤꯟ ꯏꯅꯥꯎꯁꯤꯡꯁꯨ ꯄꯣꯛꯄꯗꯒꯤ ꯂꯩꯔꯛꯏꯅꯤꯀꯣ꯫ ꯃꯣꯏꯁꯨ ꯑꯗꯨꯝ ꯅꯨꯡꯁꯤꯔꯤꯅꯦꯕ, ꯁꯥꯎꯕꯒꯤ ꯃꯩꯅ ꯇꯧꯅꯔꯤꯅꯦꯕꯀꯣ꯫ ꯑꯗꯣ ꯖꯣꯕꯨ ꯖꯣ ꯍꯥꯏꯅꯕꯗꯣ ꯁꯔꯀꯥꯔꯒ ꯍꯥꯏꯅꯧ, ꯍꯥꯏꯗꯤ ꯃꯤꯆꯝ ꯃꯁꯦꯟ ꯈꯠꯅꯗꯅ ꯑꯗꯨꯃꯥꯏꯅ ꯇꯧꯅꯔꯒ, ꯅꯣꯏꯒꯤꯁꯨ ꯁꯤꯅꯤ, ꯑꯩꯈꯣꯏꯒꯤꯁꯨ ꯁꯤꯅꯤ꯫ ꯑꯗꯨ ꯁꯤꯈꯤꯕ ꯏꯃꯨꯡꯒꯤ ꯄꯣꯔꯤꯕꯥꯔꯗꯨꯗꯤ ꯑꯃꯨꯛ ꯍꯟꯅ ꯃꯣꯏꯒꯤ ꯑꯋꯥꯕꯗꯤ ꯑꯩꯈꯣꯏ ꯅꯣꯏꯅ ꯀꯣꯛꯍꯟꯕ ꯉꯝꯃꯣꯏ꯫ ꯑꯗꯨꯅ ꯈꯔ ꯈꯔ ꯒ꯭ꯌꯥꯟ ꯇꯥꯅꯁꯤ꯫ ꯑꯩ ꯀꯩꯁꯨ ꯂꯩꯇꯕ, ꯀꯩꯁꯨ ꯈꯪꯗꯕ ꯏꯆꯤꯟ ꯏꯅꯥꯎ, ꯑꯩ ꯀꯩꯁꯨ ꯈꯪꯗꯕ ꯃꯤꯅꯤꯀꯣ꯫ ꯑꯗꯨꯏꯁꯨ ꯑꯣꯏꯔꯒꯁꯨ ꯑꯗꯨꯃꯥꯏꯅ ꯑꯩꯉꯣꯟꯗꯁꯨ ꯀꯃꯦꯟ ꯄꯤꯕꯤꯔꯛꯀꯅꯨ, ꯅꯨꯡꯉꯥꯏꯇꯦꯀꯣ꯫ ꯑꯗꯣ ꯑꯩꯅ ꯉꯥꯡꯕꯁꯤꯒ ꯁꯣꯏꯈꯤꯕ ꯂꯩꯔꯗꯤ, ꯂꯥꯟꯈꯤꯕ ꯂꯩꯔꯗꯤ ꯉꯥꯛꯄꯤꯌꯨ꯫ ꯃꯅꯤꯄꯨꯔꯒꯤ ꯏꯆꯤꯟ ꯏꯅꯥꯎ ꯄꯨꯝꯅꯃꯛ ꯌꯥꯝ ꯁꯥꯊꯤꯅ ꯅꯨꯡꯁꯤ꯫ ꯑꯩꯅ ꯉꯥꯡꯉꯤꯁꯦꯀꯣ, ꯀꯨꯀꯤꯗ ꯊꯤꯅ ꯉꯥꯡꯗꯦ, ꯑꯩꯅ ꯊꯤꯅ ꯉꯥꯡꯗꯦ ꯍꯥꯏꯅꯀꯣ, ꯏꯆꯤꯟ ꯏꯅꯥꯎ ꯋꯥꯔꯧꯕꯤꯅꯨ, ꯕꯦꯗ ꯀꯃꯦꯟ ꯂꯥꯛꯄꯤꯅꯨ꯫ ꯑꯩꯅ ꯑꯗꯨꯃꯥꯏꯅ ꯉꯥꯡꯉꯨꯔꯒ ꯑꯩꯗꯤ ꯉꯁꯤ ꯁꯨꯃꯥꯏꯅ ꯐꯝꯃ ꯂꯩꯔꯅꯤ꯫ ꯃꯅꯤꯄꯨꯔꯗ ꯂꯩꯔꯤꯕ ꯏꯆꯤꯟ ꯏꯅꯥꯎꯁꯤꯡꯗ ꯑꯋꯥꯕ ꯇꯥꯒꯗꯕꯩ ꯃꯍꯨꯠꯇ ꯑꯩꯅ ꯉꯥꯡꯉꯨꯕꯗꯣ ꯃꯣꯏꯗ ꯑꯋꯥꯕ ꯇꯥꯕꯗꯣ ꯑꯩꯈꯣꯏꯗꯤ ꯄꯥꯝꯗꯦ ꯑꯗꯨꯃꯥꯏꯅꯀꯣ꯫ ꯑꯗꯨꯅ ꯌꯥꯔꯤꯉꯩꯗꯤ ꯏꯪꯊꯅ ꯂꯩꯕ꯫ ꯑꯩ ꯀꯅꯥꯗꯁꯨ ꯄꯜꯂꯒ ꯉꯥꯡꯕ ꯚꯤꯗꯤꯑꯣ ꯅꯠꯇꯦ ꯑꯩꯁꯦ꯫ ꯑꯩꯒꯤ ꯃꯥꯏꯀꯩꯗꯒꯤ ꯑꯩꯉꯣꯟꯗ ꯀꯃꯦꯟ ꯂꯥꯛꯄ, ꯃꯦꯁꯦꯖ ꯂꯥꯛꯄꯗꯣ ꯑꯗꯨꯒꯤ ꯁꯦꯝꯖꯔꯛꯄ ꯚꯤꯗꯤꯑꯣꯅꯤ ꯃꯌꯥꯝ꯫ ꯑꯗꯨꯅ ꯑꯩ ꯀꯨꯀꯤ ꯅꯠꯆꯗꯦ ꯃꯌꯥꯝ, ꯃꯤꯇꯩꯅꯤ꯫ ꯍꯣꯏ, ꯑꯩꯈꯣꯏ ꯀꯁꯥꯔꯒꯤꯅꯤ, ꯃꯅꯤꯄꯨꯔꯒꯤ ꯅꯠꯇꯦ꯫ ꯑꯗꯨꯗꯤ ꯍꯥꯏꯕ ꯌꯥꯏꯀꯣ꯫ ꯑꯩꯉꯣꯟꯗ ꯅꯨꯡꯁꯤꯗꯕ ꯃꯤꯅ ꯀꯁꯥꯔꯂꯣꯝꯒꯤ ꯏꯆꯤꯟ ꯏꯅꯥꯎꯅ ꯄꯤꯔꯛꯏꯔꯥ, ꯑꯗꯨꯗꯤ ꯑꯩ ꯒꯦꯔꯦꯟꯇꯤ, ꯑꯩ ꯉꯁꯥꯏꯅꯁꯨ ꯍꯥꯏꯖꯈ꯭ꯔꯦ, ꯒꯦꯔꯦꯟꯇꯤ ꯂꯩꯇꯦ ꯃꯌꯥꯝ꯫ ꯑꯗꯣ ꯁꯣꯏꯈꯤꯕ ꯂꯥꯟꯈꯤꯕ ꯂꯩꯔꯒꯁꯨ ꯉꯥꯛꯄꯤꯅꯤ ꯍꯥꯏꯅ ꯈꯜꯂꯤ꯫ ꯏꯆꯤꯟ ꯏꯅꯥꯎ ꯉꯥꯛꯇꯅꯤ, ꯅꯨꯡꯁꯤ ꯆꯥꯟꯅꯅ ꯍꯥꯟꯅꯒꯨꯝꯅ ꯂꯩꯃꯤꯟꯅꯁꯤ꯫ ꯑꯩꯈꯣꯏꯁꯨ ꯃꯌꯥꯝ ꯂꯩꯃꯤꯟꯅꯔꯦꯕꯀꯣ, ꯍꯥꯎ, ꯀꯨꯀꯤ, ꯅꯥꯒꯥ ꯃꯌꯥꯝ ꯂꯩꯃꯤꯟꯅꯔꯦ꯫ ꯑꯗꯨ ꯃꯇꯝꯗꯗꯤ ꯃꯅꯤꯄꯨꯔꯒ ꯏꯆꯤꯟ ꯏꯅꯥꯎꯒ ꯃꯣꯏꯗꯤ ꯃꯥꯏꯀꯩ ꯑꯃꯗꯅꯤ ꯍꯥꯏꯅ ꯑꯃꯅ ꯂꯥꯛꯄꯗ ꯄꯣꯠ ꯄꯨꯔꯛꯏ, ꯑꯃꯅ ꯂꯥꯛꯄꯗ ꯑꯗꯨꯃꯥꯏꯅ ꯇꯧꯅꯩꯌꯦꯕꯀꯣ꯫ ꯑꯗꯨꯅ ꯃꯣꯏꯁꯨ ꯉꯁꯤꯗꯤ ꯑꯗꯨꯝ ꯅꯨꯡꯁꯤꯅꯗꯕꯒꯤ ꯁꯥꯎꯅꯕꯒꯤ ꯋꯥꯅꯤ, ꯃꯄꯨꯛꯅꯤꯡꯗꯗꯤ ꯅꯨꯡꯁꯤꯅꯔꯝꯗꯣꯏꯅꯤ꯫ ꯆꯍꯤ 3-4 ꯂꯩꯃꯤꯟꯅꯔꯛꯏ, ꯃꯇꯨꯡ ꯃꯇꯨꯡ ꯇꯥꯕꯗꯁꯨ ꯑꯗꯨꯝ ꯂꯩꯃꯤꯟꯅꯔꯛꯏꯅꯦꯕꯀꯣ꯫ ꯑꯗꯨꯅ ꯌꯥꯔꯤꯉꯩꯗꯤ ꯏꯪꯊꯕ ꯑꯩꯒꯤ ꯃꯥꯏꯀꯩꯗꯩ ꯍꯥꯏꯖꯔꯤ꯫ ꯁꯣꯏꯈꯤꯕ ꯂꯥꯟꯈꯤꯕ ꯂꯩꯔꯁꯨ ꯉꯥꯛꯄꯤꯌꯨ꯫ ꯔꯤꯄꯤꯠ, ꯋꯥꯁꯦ ꯔꯤꯄꯤꯠ ꯑꯗꯨꯝ ꯍꯥꯏꯔꯦꯀꯣ꯫ ꯑꯗꯣ ꯂꯣꯏꯁꯤꯟꯖꯔꯒꯦ ꯚꯤꯗꯤꯑꯣꯁꯦ ꯃꯌꯥꯝ꯫ ꯕꯥꯏ꯫